ꯑꯗꯨꯅ ꯔꯥꯅ ꯚꯦꯛꯁꯤꯟ ꯀꯥꯞꯄꯒꯤ ꯀꯥꯟꯅꯕꯗꯨ ꯍꯥꯏꯐꯦꯠ ꯃꯣꯏ ꯑꯩꯈꯣꯏꯁꯨ ꯚꯦꯛꯁꯤꯟ ꯑꯃꯨꯛꯇꯤ ꯀꯥꯞꯈ꯭ꯔꯦ ꯑꯃꯨꯛ ꯀꯥꯞꯄ ꯌꯥꯒꯗ꯭ꯔꯣ ꯑꯩꯒꯤ ꯃꯤꯡ ꯀꯦ ꯅꯤꯡꯉꯣ ꯂꯩꯃ ꯀꯧꯋꯦ ꯑꯩ ꯈꯥꯊꯣꯡ ꯑꯋꯥꯏꯅ ꯂꯥꯏꯖꯣꯟꯖꯝꯒꯤ ꯋꯥꯀꯔ ꯑꯣꯏꯅ ꯊꯕꯛ ꯄꯨꯖꯕꯅꯤ ꯑꯗꯣ ꯑꯩꯒꯤ ꯏꯃꯨꯡ ꯃꯅꯨꯡꯒꯤ ꯑꯣꯏꯅ ꯃꯤ 3 ꯆꯥꯖꯩ ꯃꯤ 3 ꯆꯥꯕꯁꯤꯗ ꯃꯈꯣꯏ 5 ꯑꯃꯗꯤ ꯄꯣꯖꯤꯇꯤꯚ ꯑꯣꯏꯔꯦ ꯑꯗꯨꯒ ꯑꯩꯅ ꯅꯦꯒꯦꯇꯤꯚ ꯑꯣꯏꯔꯦ ꯑꯗꯨ ꯑꯩꯅ ꯚꯦꯛꯁꯤꯟ ꯗꯣꯖ ꯑꯅꯤꯔꯛ ꯀꯥꯞꯈꯤꯕꯒꯤ ꯑꯗꯨ ꯑꯣꯏꯒꯅꯦꯅ ꯑꯩ ꯈꯜꯂꯦ ꯑꯗꯨꯅ ꯃꯤꯌꯥꯝꯗ ꯀꯤꯕꯤꯒꯅꯨ ꯚꯦꯛꯁꯤꯟ ꯀꯥꯞꯄꯁꯤ ꯁꯣꯏꯗꯅ ꯀꯥꯞꯊꯣꯛꯄꯤꯌꯨ ꯑꯩ ꯚꯦꯛꯁꯤꯟꯁꯤ ꯀꯥꯞꯄꯗꯒꯤ ꯑꯩꯅ ꯉꯁꯤ ꯅꯦꯒꯦꯇꯤꯚ ꯑꯣꯏꯕꯅꯦꯅ ꯈꯜꯂꯤ ꯁꯤ ꯍꯥꯏꯔ ꯂꯣꯏꯔꯦ